ꯃꯤꯌꯥꯝꯒꯤ ꯈꯣꯜꯂꯥꯎꯗ ꯄ꯭ꯔꯁꯤꯗꯦꯟ ꯔꯨꯜꯁꯤ ꯋꯥꯔꯦ, ꯁꯔꯀꯥꯔ ꯁꯦꯝꯕꯤꯔꯣ, ꯁꯦꯝꯕꯤꯔꯣ, ꯁꯦꯝꯕꯤꯔꯣ ꯍꯥꯏꯗꯅ ꯉꯁꯥꯏꯒꯤ ꯃꯤꯌꯥꯝꯒꯤ ꯈꯣꯜꯂꯥꯎꯗꯒꯤ ꯁꯔꯀꯥꯔ ꯑꯃ ꯂꯥꯛꯏ꯫ ꯑꯩ ꯏꯁꯥꯁꯨ ꯆꯤꯐ ꯃꯤꯅꯤꯁꯇꯔ ꯑꯣꯏꯅꯤ ꯈꯪꯗꯦ, ꯀꯅꯥꯒꯨꯝꯕ ꯑꯃꯠꯇꯗ ꯑꯩ CM ꯑꯣꯏꯖꯒꯦ ꯍꯥꯏꯕꯁꯨ ꯂꯩꯇꯦ꯫ ꯁꯣ, ꯁꯤꯒꯤ ꯇꯥꯂꯛꯁꯤꯗ ꯑꯩ ꯑꯣꯏꯔꯣ ꯍꯥꯏꯔꯛꯄꯗꯨ ꯊꯦꯡꯅꯒꯗꯧꯔꯤꯕ ꯔꯦꯁꯄꯣꯟꯁꯤꯕꯤꯂꯤꯇꯤ ꯃꯌꯥꯝꯗꯨ ꯈꯜꯂꯒꯁꯨ ꯑꯩꯈꯣꯏ ꯃꯤꯍꯨꯠ ꯑꯣꯏꯔꯤꯁꯤ ꯃꯇꯝꯁꯤꯒꯤ ꯂꯩꯔꯤꯕ ꯏꯔꯥꯡ ꯈꯨꯗꯤꯡꯃꯛ ꯊꯦꯡꯅꯕ ꯇꯥꯕꯅꯤ ꯈꯜꯂꯒ ꯑꯩ ꯏꯁꯥ ꯌꯥꯖꯈꯤ꯫ ꯉꯁꯤꯒ ꯊꯥꯅ ꯊꯥ 2ꯒ ꯅꯨꯃꯤꯠ 20ꯃꯨꯛ ꯁꯨꯗ ꯉꯥꯏꯔꯤ ꯃꯥꯜꯂꯦ꯫ ꯃꯔꯛꯁꯤꯗ ꯑꯩꯈꯣꯏ ꯄꯨꯟꯅ ꯇꯥꯟꯅꯖꯔꯀꯥꯟꯗ ꯃꯅꯤꯄꯨꯔꯗ ꯇꯪꯗꯨ ꯂꯩꯇꯥꯕ ꯃꯅꯤꯄꯨꯔ ꯑꯃ, ꯀꯝꯃꯨꯅꯤꯇꯤ 36ꯅ ꯄꯨꯟꯅ ꯈꯨꯟꯗꯥꯔꯤꯕ ꯃꯅꯤꯄꯨꯔꯁꯦ ꯏꯪꯅ ꯆꯤꯛꯅ ꯑꯩꯈꯣꯏꯒꯤ ꯄꯣꯔꯛꯁꯦ ꯍꯥꯏꯕ ꯇꯥꯔꯒꯗꯤ ꯑꯩꯈꯣꯏ ꯃꯁꯦꯟꯒꯤ ꯃꯔꯛꯇ, ꯃꯅꯤꯄꯨꯔꯗ ꯈꯨꯟꯗꯥꯃꯤꯟꯅꯔꯤꯕ ꯑꯩꯈꯣꯏ ꯃꯁꯦꯟꯒꯤ ꯃꯔꯛꯇ ꯐꯝꯃꯤꯟꯅꯔꯒ ꯋꯥꯔꯤ ꯁꯥꯔꯒ ꯑꯩꯈꯣꯏꯒꯤ ꯑꯩ ꯑꯃꯒꯤ ꯑꯃꯒꯤ ꯑꯋꯥꯠ ꯑꯄꯥ ꯀꯌꯥ ꯑꯗꯨꯝ ꯃꯦꯟꯈꯠꯅꯔꯀꯥꯟꯗ ꯑꯩꯈꯣꯏꯒꯤ ꯊꯥꯖꯅꯗꯕ ꯂꯩꯕꯗꯨ ꯃꯦꯟꯈꯠꯁꯤ ꯍꯥꯏꯅ ꯈꯟꯅꯔꯀꯥꯟꯗ ꯇꯣꯉꯥꯟ ꯇꯣꯉꯥꯟꯕ ꯆꯤꯡꯒꯤ ꯖꯒꯥꯗ ꯑꯩꯈꯣꯏ ꯄꯨꯟꯅ ꯆꯠꯄ ꯍꯧꯈꯤ꯫ ꯑꯩꯅ ꯏꯍꯥꯟ ꯍꯥꯟꯕ ꯖꯤꯔꯤꯕꯥꯝꯗ ꯆꯠꯆꯕꯗ ꯑꯩꯈꯣꯏꯒꯤ ꯂꯩꯈꯤꯗ꯭ꯔꯕ ꯑꯉꯥꯡ ꯑꯅꯤ ꯑꯃꯗꯤ ꯑꯩꯈꯣꯏꯒꯤ ꯏꯃꯥ ꯏꯕꯦꯟ ꯑꯍꯨꯝ ꯑꯃꯒ ꯂꯩꯈꯤꯗꯕꯗꯨꯒꯤ ꯏꯃꯨꯡꯗ ꯆꯪꯉꯒ ꯋꯥꯔꯤ ꯁꯥꯟꯅꯖꯔꯕ ꯃꯇꯨꯡꯗ, ꯃꯥꯒꯤ ꯏꯃꯨꯡ ꯑꯃꯗꯁꯨ ꯅꯨꯄꯤ ꯃꯆꯥ ꯑꯃ ꯂꯩꯈꯤꯗꯕ ꯏꯃꯨꯡꯁꯨ ꯆꯪꯉꯒ ꯋꯥꯔꯤ ꯁꯥꯏ꯫ ꯃꯗꯨꯗꯒꯤ ꯖꯤꯔꯤꯗ ꯂꯩꯕꯤꯔꯤꯕ ꯃꯩꯇꯩ ꯏꯆꯤꯜ ꯏꯅꯥꯎꯁꯤꯡꯗꯨꯁꯨ ꯁꯥꯟꯇꯤ ꯄꯥꯝꯃꯤ ꯍꯥꯏꯗꯨꯅ ꯑꯩꯈꯣꯏ ꯁꯔꯀꯥꯔꯅꯁꯨ ꯃꯇꯦꯡ ꯄꯥꯡꯕꯤꯗꯨꯅ ꯇꯣꯉꯥꯟ ꯇꯣꯉꯥꯟꯕ ꯃꯈꯜꯒꯤ ꯋꯥꯔꯤ ꯁꯥꯟꯅꯔꯕ ꯃꯇꯨꯡꯗ, ꯑꯅꯤꯔꯛꯁꯨꯕ ꯑꯣꯏꯅ ꯖꯤꯔꯤꯕꯥꯝ ꯆꯠꯄꯗ, ꯖꯤꯔꯤꯕꯥꯝꯗ ꯇꯥꯔꯤꯕ ꯀꯝꯃꯨꯅꯤꯇꯤ ꯈꯨꯗꯤꯡꯃꯛ ꯃꯥꯒꯤ ꯃꯥꯒꯤ ꯃꯌꯨꯝꯗ ꯂꯣꯏꯅ ꯍꯟꯖꯤꯜꯂꯕ ꯃꯇꯨꯡꯗ, ꯑꯩ ꯏꯁꯥ ꯌꯥꯎꯅ ꯆꯥꯛ ꯆꯥꯃꯤꯟꯅꯔꯀꯥꯟꯗ ꯑꯩꯈꯣꯏ ꯆꯥꯛꯂꯦꯟ ꯑꯃ ꯁꯤꯜꯂꯒ ꯅꯨꯡꯁꯤꯅ ꯂꯩꯃꯤꯟꯅꯍꯧꯋꯤ꯫ ꯑꯗꯣ ꯈ꯭ꯋꯥꯏꯗꯒꯤ ꯅꯨꯡꯉꯥꯏꯖꯗꯕ ꯄꯣꯏꯟꯠꯇꯤ, ꯖꯤꯔꯤꯗꯒꯤ ꯍꯜꯂꯛꯄ ꯅꯨꯃꯤꯠ ꯍꯦꯛ ꯅꯣꯡꯉꯥꯟꯕꯒ ꯑꯣꯏꯔ ꯃꯥꯜꯂꯦ, ꯇ꯭ꯔꯣꯡꯂꯥꯎꯕꯤꯗ ꯕꯣꯝ ꯄꯣꯈꯥꯏꯗꯅ ꯄꯤꯛꯈ꯭ꯔꯕ ꯑꯉꯥꯡ ꯃꯆꯥ ꯑꯅꯤ ꯂꯩꯈꯤꯗꯕ, ꯑꯩꯈꯣꯏ ꯁꯔꯀꯥꯔ ꯁꯦꯝꯍꯟꯅꯤꯡꯗꯕ ꯀꯥꯡꯂꯨꯞ ꯈꯔ ꯅꯠꯇ꯭ꯔꯒ ꯁꯔꯀꯥꯔ ꯁꯦꯝꯍꯟꯅꯤꯡꯗꯕ ꯏꯔꯥꯡ ꯄꯥꯟꯕ ꯀꯥꯡꯂꯨꯞ ꯈꯔꯅ ꯁꯣꯏꯗꯅ ꯇꯧꯔꯝꯒꯅꯤ ꯍꯥꯏꯕꯁꯤ ꯁꯔꯀꯥꯔꯒꯤ ꯑꯆꯦꯠꯄ ꯊꯥꯖꯕꯅꯤ꯫ ꯁꯣꯏꯗꯅꯁꯨ ꯐꯥꯒꯅꯤ, ꯆꯦꯟꯐꯝꯁꯨ ꯂꯩꯇꯦ꯫ ꯍꯥꯏꯗꯤ ꯅꯨꯡꯁꯤꯅꯕ ꯍꯧꯔꯛꯄ, ꯋꯥꯔꯤ ꯁꯥꯟꯅꯕ ꯍꯧꯔꯛꯄ ꯄꯦꯔꯠꯇꯨꯗ ꯑꯗꯨꯒꯨꯝꯕ ꯏꯔꯥꯡꯗꯣ ꯊꯣꯛꯍꯜꯂꯤꯁꯤ ꯃꯅꯤꯄꯨꯔꯗ ꯏꯔꯥꯡ ꯄꯥꯝꯕ, ꯏꯔꯥꯡ ꯂꯩꯔꯒ ꯁꯦꯟ ꯇꯥꯅꯤꯡꯕ, ꯏꯔꯥꯡ ꯂꯩꯔꯀꯥꯟꯗ ꯃꯈꯣꯏ ꯅꯨꯡꯉꯥꯏꯕ ꯑꯗꯨꯒꯨꯝꯕ ꯀꯥꯡꯂꯨꯞ ꯑꯃ ꯑꯣꯏꯔꯝꯒꯅꯤ ꯍꯥꯏꯕꯗꯨꯃꯗꯤ ꯑꯩꯒꯤ ꯊꯃꯣꯏꯒꯤ ꯑꯆꯦꯠꯄ ꯊꯥꯖꯕꯅꯤ꯫ ꯑꯗꯨꯒ ꯑꯩꯅ ꯊꯝꯖꯅꯤꯡꯉꯤꯁꯤ, ꯑꯩꯈꯣꯏꯒꯤ ꯆꯥꯎꯈꯠꯄ ꯂꯝꯗꯝ ꯑꯃ ꯑꯣꯏꯔꯛꯅꯕ ꯍꯣꯠꯅꯕꯗ ꯁꯥꯟꯇꯤ ꯄꯨꯔꯛꯄ ꯅꯠꯇꯅ ꯑꯩꯗꯤ ꯑꯣꯞꯁꯟ ꯂꯩꯇꯦ ꯍꯥꯏꯅ ꯑꯩꯒꯤ ꯊꯥꯖꯕꯅꯤ꯫ ꯏꯁꯝ ꯁꯝꯅ ꯊꯣꯛꯈ꯭ꯔꯤꯕ ꯅꯨꯡꯉꯥꯏꯇꯕ ꯘꯇꯅꯥ ꯑꯗꯨ ꯑꯩ ꯏꯁꯥꯃꯛ ꯑꯌꯨꯛ ꯉꯟꯇꯥ ꯆꯠꯂꯀꯥꯟꯗ ꯑꯉꯥꯡꯁꯤꯡ ꯑꯃꯗꯤ ꯃꯃꯥ ꯁꯣꯛꯄ ꯑꯩ ꯍꯣꯁꯄꯤꯇꯥꯜ ꯆꯠꯂ ꯌꯦꯡꯖꯩ꯫ ꯑꯗꯨꯛꯀꯤ ꯃꯇꯤꯛ ꯊꯃꯣꯏ ꯁꯣꯛꯅ ꯑꯩꯈꯣꯏꯁꯨ ꯅꯨꯡꯉꯥꯏꯇꯦ, ꯆꯥꯛ ꯆꯥꯕ ꯐꯥꯎ ꯌꯥꯗꯦ꯫ ꯃꯌꯥꯝꯅ ꯅꯨꯡꯉꯥꯏꯇꯕ ꯑꯗꯨꯃꯥꯏꯅ ꯑꯩꯈꯣꯏ ꯁꯥꯁꯟ ꯇꯧꯖꯔꯤꯕ ꯑꯩꯈꯣꯏꯁꯨ ꯆꯞ ꯃꯥꯟꯅꯅ ꯅꯨꯡꯉꯥꯏꯇꯕ ꯐꯥꯎꯏ ꯍꯥꯏꯕꯁꯤ ꯑꯩ ꯊꯝꯖꯒꯦ꯫ ꯑꯗꯣ ꯀꯔꯤꯒꯨꯝꯕ ꯀꯥꯟꯗ ꯅꯨꯡꯉꯥꯏꯇꯕꯒꯤ ꯄ꯭ꯔꯣꯇꯦꯁ ꯇꯧꯕꯗ ꯏꯃꯥ ꯏꯕꯦꯟꯅ ꯈꯨꯠꯇ ꯃꯩꯔꯥ ꯄꯥꯏꯗꯅ ꯆꯠꯂꯤꯕꯗꯨ ꯊꯃꯣꯏꯒꯤ ꯅꯨꯡꯉꯥꯏꯇꯕꯗꯨ ꯐꯣꯡꯗꯣꯛꯆꯔꯤꯅꯤ꯫ ꯑꯗꯨꯕꯨ ꯇꯨꯡꯗ ꯏꯆꯤꯜ ꯏꯅꯥꯎ ꯈꯔ ꯏꯟꯅꯔꯀꯥꯟꯗ ꯄꯨꯂꯤꯁꯇ ꯒꯨꯂꯤ ꯀꯥꯞꯁꯤꯟꯕ, ꯅꯨꯡ ꯊꯥꯖꯤꯟꯕ ꯑꯗꯨꯅ ꯃꯔꯝ ꯑꯣꯏꯔꯀꯥꯟꯗ ꯎꯄꯥꯏ ꯂꯩꯇꯗꯅ ꯀꯔꯤꯒꯨꯝꯕ ꯀꯥꯟꯗ ꯄꯨꯂꯤꯁꯁꯤꯡꯁꯨ ꯇꯤꯌꯔ ꯒ꯭ꯌꯥꯁ ꯀꯥꯞꯄ ꯌꯥꯎꯏ꯫ ꯑꯩꯈꯣꯏ ꯁꯤꯝꯄꯥꯟꯗꯁꯨ ꯂꯩ꯫ ꯑꯩ ꯌꯥꯝ ꯇꯣꯏꯅ ꯇꯤꯌꯔ ꯒ꯭ꯌꯥꯁꯇꯣ ꯌꯥꯔꯤꯈꯩ ꯀꯥꯞꯀꯅꯨ, ꯀꯥꯞꯀꯅꯨꯅ ꯐꯣꯟ ꯇꯧꯏ꯫ ꯍꯥꯏꯗꯤ ꯅꯍꯥꯟ ꯍꯧꯈꯤꯕ ꯎꯈ꯭ꯔꯨꯜꯗ ꯏꯆꯤꯜ ꯏꯅꯥꯎ ꯑꯅꯤ ꯑꯦꯝꯕꯨꯁ ꯇꯧꯕꯗ ꯁꯤꯕꯒꯤ ꯄ꯭ꯔꯣꯇꯦꯁꯇꯨ ꯀꯦꯟꯗꯜ ꯑꯃꯃꯝ ꯄꯥꯏꯔꯒ ꯃꯤ 2000-3000ꯗꯨ ꯌꯥꯝꯅ ꯂꯦꯝꯅ ꯂꯦꯞꯄꯤ, ꯌꯥꯝ ꯅꯨꯡꯉꯥꯏꯇꯅ ꯎꯠꯂꯤ꯫ ꯁꯣ, ꯅꯨꯡꯉꯥꯏꯇꯕ ꯎꯠꯄꯁꯤ ꯀꯅꯥꯒꯨꯝꯕ ꯈꯔꯅ ꯚꯥꯏꯂꯦꯟꯁ ꯑꯦꯛꯇꯤꯚꯤꯇꯤꯁ ꯑꯣꯟꯊꯣꯛꯄꯗꯤ ꯑꯩꯗꯤ ꯊꯃꯣꯏ ꯁꯦꯡꯅ ꯅꯨꯡꯉꯥꯏꯖꯗꯦ ꯍꯥꯏꯗꯨꯅ ꯊꯝꯖꯩ꯫